ꯀ꯭ꯂꯥꯁꯇꯨꯒꯤ ꯑꯀꯣꯏꯕꯗ ꯂꯩꯔꯤꯕꯁꯤꯡꯗꯨꯁꯨ ꯍꯩꯅꯝ ꯂꯩꯅꯝꯇꯅ ꯊꯜꯂꯕ ꯃꯐꯝ ꯑꯃ ꯑꯣꯏꯅ ꯎꯖꯔꯛꯏ꯫ ꯑꯇꯩ ꯀꯅꯥꯕꯨꯁꯨ ꯎꯈꯤꯗ꯭ꯔꯦ꯫ ꯅꯨꯡꯁꯤꯔꯕ ꯃꯍꯥꯛꯅ ꯃꯤꯠꯃꯥꯡꯗ ꯂꯩꯔꯕꯗ ꯃꯤꯂꯤꯒꯤ ꯊꯃꯣꯏ ꯋꯥꯈꯜꯗꯤ ꯂꯥꯝꯕ ꯐꯪꯂꯔꯣꯏꯗꯕ ꯃꯪꯂꯥꯟ ꯑꯃꯗ ꯂꯨꯞꯈ꯭ꯔꯦ꯫ ꯃꯤꯂꯤ ꯃꯃꯥꯏꯗꯨ ꯑꯦꯔꯤꯛꯂꯣꯝꯗ ꯐꯖꯅ ꯑꯣꯟꯁꯤꯜꯂꯒ ꯃꯈꯨꯠꯇ ꯉꯥꯊꯔꯒ ꯅꯨꯡꯉꯥꯏꯔꯕ ꯃꯪꯂꯥꯟ ꯑꯃꯗ ꯃꯣꯃꯣꯟ ꯇꯧꯔꯒ ꯌꯦꯡꯖꯩ꯫ ꯉꯥꯏꯍꯥꯛ ꯂꯩꯔꯒ ꯕꯦꯜꯁꯨ ꯇꯥꯔꯦ꯫ ꯑꯇꯩ ꯆꯪꯅꯔꯛꯄꯒꯤ ꯂꯥꯡꯅꯔꯛꯄꯗꯨꯗ ꯑꯦꯔꯤꯛꯇꯨ ꯃꯤꯀꯞ ꯊꯣꯛꯂꯛꯏ꯫ ꯑꯗꯨꯒ ꯃꯤꯂꯤ ꯃꯃꯥꯏꯗꯨ ꯃꯉꯣꯟꯗ ꯑꯣꯜꯂꯒ ꯇꯨꯝꯃꯒ ꯂꯩꯔꯝꯕꯗꯨꯗ ꯑꯦꯔꯤꯛꯇꯨ ꯃꯃꯤꯠꯇꯨ ꯈꯪꯁꯤꯡ ꯍꯦꯛ ꯁꯤꯡꯉꯤ꯫ ꯑꯗꯨꯒ ꯇꯟꯖꯥꯗꯨꯗ ꯃꯃꯥꯟꯅꯕ ꯃꯔꯤꯗꯨꯁꯨ ꯂꯥꯡ ꯂꯥꯡꯗꯅ ꯆꯪꯅꯔꯛꯏ꯫ ꯁ꯭ꯇꯦꯐꯦꯟꯅ, "ꯌꯣ ꯃꯦꯟ, ꯀꯔꯤ ꯔꯣꯃꯥꯟꯁ ꯐꯨꯊꯔꯛꯑꯕ?" ꯁꯥꯝꯅ, "ꯌꯥꯗꯦꯀꯣ ꯃꯤ ꯃꯆꯥꯗꯤ, ꯅꯨꯄꯤꯅꯒ ꯀꯧꯊꯣꯔꯛꯑꯦꯕ꯫" ꯖꯁꯟꯅ ꯑꯃꯨꯛ, "ꯀꯔꯝ ꯀꯥꯟꯗ ꯈꯪꯅꯔꯨꯏꯕ ꯑꯗꯨꯅ? ꯑꯩꯈꯣꯏꯗꯒ ꯀꯩꯝꯇ ꯍꯥꯏꯗ꯭ꯔꯤꯗꯨꯅ ꯀꯩꯒꯤꯅꯣꯕ? ꯏ ꯀꯥꯔꯛꯀꯅꯤꯀꯣ, ꯑꯁꯦꯡ ꯑꯁꯦꯡꯕ ꯍꯥꯏꯅꯁꯦꯕ꯫" ꯗꯤꯄꯥꯡꯅ ꯑꯃꯨꯛ ꯊꯠꯆꯤꯜꯂꯛꯏ, "ꯅꯨꯄꯥ, ꯌꯥꯝ ꯊꯨꯅ ꯅꯔꯣꯟ ꯆꯨꯝꯃꯨꯀꯣ, ꯅꯠꯇ꯭ꯔꯗꯤ ꯀꯌꯥ ꯅꯨꯡꯉꯥꯏꯔꯣꯏꯍꯦ꯫ ꯀꯃꯥꯏꯅ ꯅꯪ ꯀꯥꯏꯗꯒꯤ ꯈꯪꯅꯔꯨꯏꯅꯣꯕ ꯍꯥ? ꯅꯍꯥꯟꯈꯩꯅ ꯂꯥꯟꯖꯗꯕꯒ ꯁꯥꯔꯒ ꯂꯩꯔꯤꯅꯤꯅꯦ꯫ ꯁꯣꯏꯔꯣꯏꯍꯦ ꯏꯕꯣ ꯉꯁꯤ꯫" ꯑꯦꯔꯤꯌꯦꯛ ꯃꯈꯨꯠꯇꯨꯅ ꯄꯤꯁꯨꯝꯗꯨꯗ ꯊꯝꯂꯒ ꯍꯥꯏꯔꯛꯏ, "ꯍꯣꯏ ꯕꯥ, ꯍꯥꯏꯒꯦꯕ꯫ ꯑꯩ ꯋꯥ ꯉꯥꯡꯅꯕꯒꯤ ꯃꯇꯝ ꯈꯤꯇ ꯄꯤꯕ ꯌꯥꯒꯗ꯭ꯔꯥ? ꯅꯅꯥꯏ ꯑꯃꯨꯛꯇ ꯉꯥꯡꯖꯒꯦꯕ꯫" ꯑꯇꯩ ꯃꯔꯤꯗꯨ ꯆꯞ ꯂꯦꯞꯄꯤ, ꯑꯗꯨꯒ, "ꯍꯥꯏꯔꯣ, ꯍꯥꯏꯔꯣ, ꯀꯃꯥꯏꯅ ꯀꯔꯝ ꯀꯥꯟꯗ ꯊꯦꯡꯅꯔꯨꯏꯕ ꯍꯥ? ꯀꯃꯥꯏꯅ ꯃꯔꯤ ꯅꯛꯅꯈꯤꯕꯅꯣꯕ? ꯂꯣꯏ ꯁꯦꯡꯅ ꯍꯥꯏꯒꯗꯕꯅꯤ꯫" ꯑꯦꯔꯤꯌꯦꯛꯇꯣ ꯅꯣꯛꯂꯒ, "ꯏꯁ, ꯋꯥꯔꯤ ꯀꯥꯇꯤꯕ, ꯔꯣꯃꯥꯟꯁꯁꯦ ꯃꯁꯥ ꯈꯪꯍꯟꯗꯕꯤꯗ ꯅꯈꯣꯏꯅ ꯍꯦꯛꯇ ꯊꯨꯡꯅꯍꯜꯂꯝꯃꯦꯕ ꯍꯥ? ꯈ꯭ꯔꯤꯁꯇꯤꯟ ꯍꯥꯏꯗꯣ ꯑꯩꯈꯣꯏ ꯃꯥꯒꯤ ꯀ꯭ꯂꯣꯁ ꯐ꯭ꯔꯦꯟꯒꯤ ꯃꯆꯥꯅꯦ꯫" ꯖꯟꯁꯟꯅ ꯑꯃꯨꯛ, "ꯑꯗꯨꯒ ꯅꯪ ꯅꯊꯟꯗ ꯊꯣꯛꯂꯛꯑꯣ ꯍꯥꯏꯔꯤꯗꯨꯅ ꯀꯩꯒꯤ?" ꯁꯥꯝꯅ, "ꯑꯣ, ꯅꯣꯏꯒꯤꯁꯤ ꯑꯍꯜ ꯂꯃꯟ ꯌꯥꯅꯔꯒ ꯅꯨꯡꯁꯤꯅꯕꯤ ꯀꯥꯏꯗꯨꯔꯣ?" ꯑꯦꯔꯤꯌꯦꯛꯅ, "ꯑꯁ, ꯀꯥꯏꯗꯒꯤꯅꯣꯝꯅꯦ? ꯑꯩꯅꯦ ꯑꯗꯨꯒꯨꯝꯕ ꯋꯥꯈꯜꯒ ꯑꯝꯇ ꯂꯩꯇꯦꯀꯣ꯫ ꯑꯩ ꯅꯨꯄꯤ ꯑꯉꯥꯡꯗꯒ ꯀꯌꯥ ꯏꯟꯇꯔꯦꯁ ꯑꯣꯏꯗꯦ꯫" ꯁ꯭ꯇꯦꯐꯦꯟꯅ, "ꯑꯗꯨꯒ ꯉꯁꯥꯏ ꯂꯣꯟꯅ ꯎꯅꯔꯨꯏꯗꯨꯅ ꯀꯩꯒꯤꯅꯣꯕ?" "ꯅꯠꯇꯦꯅꯦ, ꯅꯈꯣꯏꯒꯤꯁꯦ ꯏꯁꯥ ꯏꯁꯥ ꯃꯇꯤꯛ ꯆꯥꯗ꯭ꯔꯤꯈꯩ ꯀꯅꯥꯝꯇ ꯍꯥꯏꯗꯣꯛꯅꯗꯕꯤ ꯀꯥꯏꯅ ꯋꯥꯁꯛꯅꯈ꯭ꯔꯕꯕ?" ꯑꯦꯔꯤꯌꯦꯛꯅ, "ꯉꯥꯡꯉꯤꯗ ꯂꯥꯏꯃ ꯑꯋꯣꯏꯕ, ꯈ꯭ꯔꯤꯁꯇꯤꯟ ꯍꯣꯏꯒꯤ ꯃꯃꯥꯗꯣ ꯃꯁꯥ ꯉꯝꯗꯗꯅ ꯂꯩ ꯍꯥꯏꯌꯦ꯫ ꯑꯗꯨꯒꯅꯦ, ꯑꯩꯈꯣꯏ ꯃꯃꯥꯗꯣ ꯎꯅꯅꯤꯡꯉꯦ ꯍꯥꯏꯕ, ꯑꯗꯨꯒꯤ ꯅꯣꯡꯃ ꯄꯨꯟꯅ ꯂꯥꯛꯑꯣꯅ ꯍꯥꯏꯔꯝꯕꯅꯦꯃꯤ꯫ ꯕꯥꯞꯇꯤꯕ ꯅꯣꯏꯅ ꯍꯦꯟꯅ ꯐꯕꯤꯈ꯭ꯔꯦ ꯑꯝꯇꯩꯕ꯫" ꯗꯤꯄꯥꯛꯇꯣ ꯅꯣꯛꯑꯒ, "ꯍꯤꯁ, ꯑꯗꯣ ꯑꯗꯨꯝꯗꯤ ꯌꯥꯏꯍꯦ꯫ ꯅꯍꯥꯟꯈꯩꯅꯦ ꯃꯤꯅ ꯉꯥꯡꯅꯕꯗꯣ ꯆꯨꯝꯗꯤ ꯆꯨꯝꯕꯖꯥꯠꯅꯤꯍꯦ꯫" ꯑꯦꯔꯤꯌꯛꯅ, "ꯑꯩꯗꯤꯅꯦ ꯅꯨꯄꯤ ꯑꯃ ꯑꯣꯏꯔꯗꯤ ꯃꯥꯒꯨꯝꯕꯤ ꯄꯥꯝꯃꯦ꯫ ꯍꯥꯏꯕꯗꯤ ꯁꯛ ꯅꯨꯡ ꯐꯖꯕ ꯅꯠꯇꯅ ꯕ꯭ꯔꯦꯟ ꯁꯥꯔꯞ ꯑꯣꯏꯕ, ꯌꯥꯝ ꯁ꯭ꯃꯥꯔꯠ ꯑꯣꯏꯕꯁꯦ꯫" ꯁꯥꯝꯅ ꯑꯃꯨꯛ, "ꯑꯗꯨꯗꯤ ꯌꯥꯝ ꯊꯤ ꯂꯥꯏ ꯀꯩꯅꯣ꯫ ꯅꯪꯅ ꯄ꯭ꯔꯄꯣꯁ ꯇꯧꯔꯨꯕꯗ ꯌꯥꯔꯛꯑꯣꯏꯗꯕ ꯀꯅꯥꯝ ꯂꯩꯇꯦ꯫ ꯅꯁꯛꯇꯒꯤ, ꯅꯔꯜꯗꯒꯤ ꯀꯩꯝꯇ ꯑꯋꯥꯠꯄ ꯑꯝꯇ ꯂꯩꯇꯦ ꯀꯩꯅꯣ꯫ ꯈꯨꯗꯣꯝꯕꯤꯗ ꯊꯤꯜꯂꯣꯍꯦ꯫ ꯑꯄꯥꯝꯕꯗꯨꯗ ꯈꯜꯂꯣꯕ꯫ ꯅꯪꯅ ꯉꯝꯗ꯭ꯔꯁꯨ ꯑꯩꯈꯣꯏ ꯑꯁꯨꯛ ꯌꯥꯝ ꯂꯩꯔꯤꯁꯤꯕꯨ ꯐꯪꯅꯕ ꯇꯥꯟꯅꯒꯗꯕꯅꯤ ꯀꯩꯅꯣ꯫" ꯗꯤꯄꯥꯛꯅ, "ꯑꯩꯗꯤꯅꯦ ꯁꯛ ꯅꯨꯡꯒꯤꯗꯤ ꯀꯩꯝꯇ ꯈꯟꯗꯦꯗ, ꯌꯥꯝ ꯆꯝꯕ ꯅꯨꯄꯤ ꯄꯥꯝꯃꯦ꯫" ꯁ꯭ꯇꯦꯐꯦꯟꯅ, "ꯑꯁ, ꯀꯩꯅꯣ ꯇꯧꯅꯔꯛꯏꯗꯨꯅ ꯑꯃꯨꯛ? ꯅꯣꯏ ꯅꯨꯄꯤ ꯂꯣꯏꯅ ꯀꯣꯏꯔꯒꯦ ꯍꯥꯏꯔꯕ ꯍꯥ? ꯐꯥꯒꯤ ꯐꯥꯒꯤꯗꯒꯤ ꯂꯣꯏ ꯀꯣꯏꯔꯗꯣꯏꯔꯕ? ꯑꯩꯈꯣꯏꯗꯤ ꯌꯥꯝ ꯋꯥꯠꯂꯤꯀꯣ, ꯏꯅꯤꯡ ꯇꯝꯅ ꯂꯥꯡꯍꯧꯈꯤꯒꯦ, ꯅꯠꯇ꯭ꯔꯅꯦ?" ꯁꯥꯝꯒ ꯖꯦꯟꯁꯟꯒꯅ, "ꯃꯥꯅꯤ, ꯃꯥꯅꯤ, ꯀꯌꯥ ꯕꯤꯠ ꯌꯥꯎꯗꯦꯅꯦ꯫" ꯑꯁꯨꯝꯅ ꯑꯣꯖꯥꯁꯤꯡ ꯆꯪꯅꯔꯛꯇꯨꯅ ꯀ꯭ꯂꯥꯁꯇꯨ ꯍꯧꯅꯈ꯭ꯔꯦ꯫ ꯏꯂꯤ ꯁ꯭ꯀꯨꯜ ꯍꯦꯛ ꯍꯜꯂꯛꯄꯒ ꯆꯔꯥ ꯈꯔ ꯋꯥꯜꯂꯒ ꯇ꯭ꯌꯨꯁꯟ ꯆꯠꯅꯕ ꯍꯥꯏꯗꯨꯅ ꯂꯣꯏꯁꯤꯜꯂꯤ꯫ ꯇꯣꯃꯥꯜꯅ, "ꯏꯕꯦꯝꯃ, ꯂꯣꯏꯗ꯭ꯔꯤꯕꯅꯦꯍꯦ?" ꯏꯂꯤ, "ꯂꯣꯏꯔꯦ ꯕꯕꯥ꯫" ꯇꯣꯃꯥꯜꯅ, "ꯑꯍꯥꯟꯕ ꯑꯣꯏꯕꯅꯤꯅ ꯈꯔ ꯉꯟꯅ ꯆꯠꯂꯒꯅꯦ, ꯅꯣꯏ ꯑꯣꯖꯥꯗꯨꯁꯨ ꯎꯅꯔꯝꯒꯦ ꯇꯧꯕꯅꯤꯅꯦ ꯑꯩꯁꯦ꯫" ꯏꯂꯤꯗꯨ ꯍꯣꯕꯦ ꯍꯣꯕꯦ ꯆꯦꯟꯊꯣꯔꯛꯏ꯫ "ꯕꯕꯥ, ꯂꯣꯏꯔꯦ, ꯆꯠꯂꯁꯤ ꯂꯥꯛꯑꯣ꯫" ꯇꯣꯃꯥꯜ, "ꯍꯩꯃꯥ, ꯑꯀꯥꯎꯕꯒ ꯂꯩꯇ꯭ꯔꯦꯀꯣ ꯅꯪ?" ꯏꯂꯤ, "ꯂꯩꯇ꯭ꯔꯦ ꯕꯕꯥ꯫" ꯇꯣꯃꯥꯜꯅ, "ꯐꯔꯦ, ꯐꯔꯦ, ꯆꯠꯅꯕ ꯇꯧꯁꯤ꯫" ꯇꯣꯃꯥꯜ ꯃꯆꯥꯕꯨ ꯇ꯭ꯌꯨꯁꯟ ꯃꯐꯝꯗꯨ ꯐꯥꯎꯕ ꯊꯤꯜꯂꯝꯃꯒ ꯍꯥꯏꯐꯦꯠ ꯑꯣꯖꯥꯗꯨ ꯎꯅꯔꯝꯂꯒ ꯍꯟꯈ꯭ꯔꯦ꯫ ꯏꯂꯤ ꯃꯁꯝꯗꯨ ꯁꯦꯝꯃꯒ ꯆꯪꯂꯛꯏ꯫ ꯑꯗꯨꯒ ꯇ꯭ꯌꯨꯁꯟ ꯇꯧꯐꯝꯒꯤ ꯀꯥꯗꯨꯗ ꯍꯦꯛ ꯆꯪꯁꯤꯜꯂꯛꯄꯒ ꯖꯦꯂꯤꯁꯀ ꯖꯦꯅꯨꯒꯗꯨ ꯐꯝꯗꯨꯅ ꯂꯩꯔꯝꯃꯤ꯫ ꯖꯦꯅꯨ ꯏꯂꯤ ꯆꯪꯂꯛꯄ ꯎꯕꯗꯨꯗ, "ꯏꯂꯤ, ꯂꯥꯛꯑꯣ ꯁꯤꯗ꯫" ꯏꯂꯤ ꯇꯨꯃꯤꯟꯅ ꯆꯪꯁꯤꯜꯂꯒ ꯐꯝꯃꯤ꯫ ꯖꯦꯅꯨꯅ, "ꯀꯅꯥꯅ ꯊꯤꯜꯂꯛꯑꯝꯃꯤꯅꯣ?" ꯏꯂꯤꯅ ꯑꯃꯨꯛ ꯇꯞꯅ, "ꯑꯩꯈꯣꯏ ꯕꯕꯥꯅ, ꯅꯪꯗꯤ?" ꯖꯦꯅꯨꯅ, "ꯑꯩꯁꯨꯅꯤ꯫" ꯏꯂꯤ, "ꯑꯗꯣ ꯃꯤ ꯀꯅꯥꯝ ꯂꯥꯛꯅꯗ꯭ꯔꯤꯕꯣ?" ꯖꯦꯅꯨ, "ꯑꯁ, ꯑꯩꯗꯤ ꯉꯔꯥꯡ ꯍꯥꯏꯕ ꯀꯥꯎꯔꯦꯗꯅ꯫ ꯑꯩꯈꯣꯏ ꯇ꯭ꯌꯨꯁꯟꯁꯦ 4ꯗꯒꯤ ꯇꯧꯅꯤꯅ ꯇꯧꯔꯝꯕꯅꯤ꯫ ꯑꯗꯣ ꯄꯨꯡ 4ꯒ ꯃꯤꯅꯤꯠ 15ꯗꯒꯤ ꯍꯧꯔꯅꯤꯅ ꯍꯥꯏꯔꯛꯄꯅꯤ꯫" ꯏꯂꯤꯁꯨ, "ꯑꯣ꯫" ꯖꯦꯅꯨꯅ, ꯍꯧꯖꯤꯛꯇꯤ 4ꯗꯪ ꯇꯥꯗ ꯉꯥꯏꯔꯤ꯫ ꯏꯂꯤ, ꯁꯥꯔ ꯕꯤꯔꯃꯅꯤꯒꯤ ꯁꯥꯇ꯭ꯔ ꯌꯥꯝ ꯂꯧꯗꯦ ꯍꯥꯏꯗꯥꯏꯅꯦ? ꯑꯩꯈꯣꯏ ꯀꯌꯥ ꯇꯧꯗꯣꯏꯖꯥꯠꯅꯣ?" ꯖꯦꯅꯨꯅ, "ꯃꯤ 10 ꯈꯛꯇꯅꯤ꯫ ꯁꯤ ꯐꯥꯎꯕꯅꯦ ꯑꯩꯈꯣꯏꯅ ꯍꯥꯏꯖꯃꯟꯕꯗꯒꯤ ꯌꯥꯔꯛꯏꯕꯅꯤ, ꯂꯧꯔꯣꯏꯅ ꯍꯥꯏꯔꯝꯕꯗꯒꯤ꯫" ꯏꯂꯤꯅ, "ꯑꯣ꯫" ꯖꯦꯂꯤꯁ ꯇꯨꯃꯤꯟꯅ ꯏꯂꯤ ꯍꯣꯏꯅ ꯐꯝꯂꯤꯕ ꯕꯦꯟꯁꯇꯨꯒꯤ ꯍꯦꯛ ꯃꯇꯨꯡꯗ ꯇꯨꯃꯤꯟꯅ ꯐꯝꯃꯒ ꯂꯩ꯫ ꯄꯨꯡꯁꯨ ꯇꯥꯁꯤꯜꯂꯛꯄꯅ ꯁꯥꯇ꯭ꯔ ꯁꯥꯇ꯭ꯔꯤꯁꯤꯡꯗꯨꯁꯨ ꯃꯊꯪ ꯃꯊꯪ ꯆꯪꯅꯔꯛꯏ꯫ ꯑꯗꯨꯒ ꯏꯀꯣꯟ ꯀꯣꯟꯅ ꯂꯟꯆꯦꯟꯕꯁꯨ ꯆꯪꯂꯛꯇꯨꯅ ꯌꯥꯎꯔꯨꯔꯦ꯫ ꯏꯂꯤ ꯂꯟꯆꯦꯟꯕꯅ ꯆꯪꯂꯛꯄꯗꯨꯗ ꯇꯞꯅ ꯍꯥꯏꯔꯛꯏ, "ꯀꯩꯅꯣ, ꯑꯃꯁꯤꯅ ꯀꯗꯣꯝꯗꯒꯤ ꯌꯥꯎꯔꯛꯑꯝꯃꯤꯅꯣ ꯁꯤꯅ?" ꯖꯦꯅꯨ, "ꯑꯩꯁꯨ ꯈꯪꯗꯦ, ꯅꯨꯡꯉꯥꯏꯗꯧꯔꯤꯗ ꯇꯧꯔꯤꯁꯦ꯫" ꯏꯂꯤꯅ, "ꯍꯥ, ꯀꯩꯕꯣ?" ꯖꯦꯅꯨ, "ꯍꯥ, ꯀꯩꯝ ꯅꯠꯇꯦꯗ꯫" ꯂꯟꯆꯦꯟꯕ ꯏꯂꯤꯗ ꯌꯦꯡꯂꯒ ꯃꯈꯨꯠ ꯀꯥꯈꯠꯄꯋꯣ ꯅꯣꯛꯄꯨ ꯅꯣꯛꯁꯤꯟꯕꯋꯣ ꯇꯧꯕꯗꯨꯗ ꯇꯨꯡꯗ ꯐꯝꯂꯤꯕ ꯖꯦꯂꯤꯁꯇꯤ ꯍꯥꯟꯅꯒ ꯈꯣꯏꯗꯧ ꯊꯤꯠꯄꯒ ꯍꯦꯟꯅ ꯍꯦꯟꯅ ꯁꯥꯎꯅꯤꯡꯕ ꯍꯥꯏꯕꯗꯨ ꯑꯣꯏꯈ꯭ꯔꯦ꯫ ꯖꯦꯂꯤꯁꯅ, "ꯁꯣꯏꯔꯣꯏꯁꯦ, ꯄꯤꯁꯨꯝꯒ ꯀꯣꯞꯄ꯫ ꯄ꯭ꯔꯞ ꯄ꯭ꯔꯞ ꯆꯪꯁꯤꯜꯂꯒꯅꯦ, ꯅꯦꯠꯂꯨꯔꯗꯤ ꯐꯖꯅꯗꯤ ꯄꯣꯛꯅꯤꯁꯦ꯫ ꯈꯥꯏꯕ ꯑꯃꯁꯨ ꯌꯥꯎꯔꯤ꯫ ꯅꯨꯡꯁꯤ ꯃꯌꯣꯜꯒ ꯈꯤꯇꯪ ꯆꯣꯡꯈꯠꯂꯛꯏꯗꯨ ꯊꯨꯗꯦꯛꯄꯤꯕ ꯁꯣꯏꯗ꯭ꯔꯕꯅꯤ ꯅꯪ꯫ ꯅꯪꯅ ꯁꯦꯟꯅꯗꯅ ꯀꯌꯥꯝ ꯀꯨꯏꯅ ꯁꯦꯟꯅꯕ ꯉꯝꯗꯣꯏꯕ ꯍꯥ? ꯌꯦꯡꯅꯕ ꯇꯥꯔꯦꯗꯅ, ꯑꯩꯒꯤ ꯃꯤꯗꯒ ꯃꯤꯠꯌꯦꯡ ꯆꯜꯂꯗꯅ꯫ ꯑꯩ ꯍꯤꯡꯂꯤꯉꯩꯗ ꯑꯩꯒꯤ ꯏꯐꯝꯗꯒꯤꯅꯦ ꯃꯥꯕꯨ ꯐꯪꯕ ꯍꯥꯏꯕꯗꯨꯗꯤ ꯅꯃꯪꯗ ꯐꯥꯎꯕ ꯈꯜꯂꯨꯔꯅꯨ꯫" ꯑꯁꯨꯝꯅ ꯇꯨꯏꯁꯟꯗꯨ ꯂꯣꯏꯔꯛꯄꯗ ꯅꯨꯃꯤꯠ ꯄꯨꯝꯇꯥ ꯇꯥꯔꯦ꯫ ꯃꯊꯪ ꯃꯊꯪ ꯊꯣꯛꯅꯔꯛꯏ꯫ ꯂꯟꯆꯦꯟꯕ, "ꯍꯌꯦꯡ ꯑꯃꯨꯛ ꯊꯦꯡꯅꯔꯁꯤꯀꯣ ꯑꯗꯨꯗꯤ꯫" ꯏꯂꯤꯁꯨ, "ꯎꯝ꯫" ꯂꯟꯆꯦꯟꯕꯅ, "ꯕꯕꯥꯏ ꯑꯗꯨꯗꯤ꯫" ꯏꯂꯤꯁꯨ, "ꯎꯝ꯫" ꯑꯁꯤ ꯍꯥꯏꯔꯝꯂꯒ ꯂꯟꯆꯦꯟꯕꯁꯨ ꯆꯠꯈ꯭ꯔꯦ꯫ ꯏꯂꯤ ꯃꯄꯥ ꯏꯕꯨꯡꯉꯣꯕꯨ ꯀꯣꯏꯌꯦꯡ ꯌꯦꯡꯉꯤ꯫ ꯂꯩꯔꯝꯗꯕꯗꯨꯗ ꯖꯦꯅꯨꯅ, "ꯅꯪ ꯌꯥꯔꯗ꯭ꯔꯣ?" ꯏꯂꯤ, "ꯎꯝ, ꯌꯥꯔꯅꯤꯌꯦ, ꯂꯝꯕꯤꯗ ꯂꯥꯛꯑꯝꯃꯅꯤꯌꯦ꯫" ꯖꯦꯅꯨꯅ, "ꯍꯣꯏ ꯐꯔꯦ, ꯑꯗꯨꯗꯤ ꯑꯩ ꯆꯠꯂꯒꯦꯀꯣ꯫" ꯏꯂꯤꯁꯨ, "ꯍꯣꯏ, ꯕꯕꯥꯏ꯫" ꯖꯦꯅꯨꯁꯨ, "ꯎꯝ, ꯕꯕꯥꯏ꯫" ꯏꯂꯤ ꯃꯊꯟꯇ ꯁꯣꯜꯂꯤ꯫ "ꯑꯁ, ꯀꯃꯥꯏ ꯇꯧꯅꯤ ꯁꯤꯗꯤ? ꯉꯔꯥꯡ 8ꯗ ꯁꯨꯇꯤ ꯊꯥꯅꯤ ꯍꯥꯏꯕꯗꯨꯗ ꯂꯥꯛꯇ꯭ꯔꯤꯖꯥꯠꯂꯣ? ꯑꯇꯩꯁꯨ ꯂꯣꯏꯅ ꯆꯠꯅꯈ꯭ꯔꯦꯅꯦ꯫ ꯏꯊꯟꯗ ꯀꯃꯥꯏ ꯇꯧꯅꯤ ꯁꯤꯗꯤ?" ꯇꯨꯡꯂꯣꯝꯗꯒꯤ ꯖꯦꯂꯤꯁ ꯍꯣꯔꯣꯟꯗꯣ ꯈꯣꯡ ꯈꯣꯡꯅ ꯏꯂꯤꯅ ꯂꯦꯞꯂꯤꯕ ꯃꯄꯥꯗꯨ ꯐꯥꯎꯕ ꯃꯥꯒꯤ ꯕꯨꯂꯦꯠꯇꯨ ꯊꯧꯖꯤꯜꯂꯒ ꯈꯥꯝꯃꯤ꯫ ꯑꯗꯨꯒ ꯖꯦꯂꯤꯁꯅ, "ꯂꯥꯛꯑꯣ, ꯀꯥꯈꯠꯂꯛꯑꯣ, ꯑꯩ ꯗ꯭ꯔꯣꯞ ꯇꯧꯕꯤꯔꯝꯂꯒꯦ꯫" ꯏꯂꯤ, "ꯌꯥꯔꯅꯤꯌꯦ, ꯑꯩꯈꯣꯏ ꯕꯕꯥꯁꯨ ꯌꯧꯔꯛꯑꯅꯤꯌꯦ, ꯅꯪ ꯑꯗꯨꯝ ꯆꯠꯂꯣ꯫" ꯖꯦꯂꯤꯁ ꯃꯃꯤꯠꯇꯨ ꯐꯩꯅ ꯌꯦꯡꯉꯒ ꯍꯥꯏꯔꯛꯏ, "ꯀꯥꯈꯠꯂꯛꯑꯣꯗꯤ ꯄ꯭ꯔꯞ ꯄ꯭ꯔꯞ ꯀꯥꯈꯠꯂꯛꯑꯣꯗꯅ꯫" ꯏꯂꯤ, "ꯃꯤꯅ ꯌꯥꯔꯅꯤ ꯍꯥꯏꯔꯒ꯫" ꯖꯦꯂꯤꯁ ꯍꯟꯗꯛꯇꯤ ꯈꯔ ꯁꯥꯎꯔꯞꯅ, "ꯍꯦ, ꯃꯁꯤ ꯁꯣꯏꯔꯣꯏꯁꯦ꯫ ꯅꯨꯡꯗꯥꯡ ꯑꯊꯦꯡꯕ ꯑꯃꯝꯕꯁꯤꯗ ꯅꯨꯄꯤ ꯅꯊꯟꯇ ꯀꯃꯥꯏꯅ ꯂꯩꯍꯧꯗꯣꯏꯅꯣ, ꯍꯥ? ꯀꯥꯈꯠꯂꯛꯑꯣ ꯌꯥꯝ ꯊꯨꯅ꯫" ꯏꯂꯤ ꯍꯟꯗꯛꯇꯤ ꯖꯦꯂꯤꯁꯅ ꯁꯥꯎꯅ ꯍꯥꯏꯔꯛꯄꯗꯨꯗ ꯄ꯭ꯔꯞ ꯄ꯭ꯔꯞ ꯕꯨꯂꯦꯠ ꯃꯅꯤꯡꯗꯨꯗ ꯀꯥꯈꯠꯂꯛꯏ꯫ ꯖꯦꯂꯤꯁ, "ꯀꯟꯅ ꯄꯥꯏꯖꯧ, ꯇꯥꯖꯍꯧꯅꯤꯀꯣ꯫" ꯑꯁꯤ ꯍꯥꯏꯔꯒ ꯒꯥꯔꯤꯒꯤ ꯁ꯭ꯇꯥꯔꯠꯇꯨ ꯀꯟꯅ ꯈꯪꯂꯩ ꯂꯩꯈꯠꯂꯛꯏ꯫ ꯏꯂꯤ ꯈꯪꯕꯣꯏ ꯀꯩꯕꯣꯏ ꯁꯣꯏꯗꯅ ꯖꯦꯂꯤꯁꯀꯤ ꯃꯕꯨꯛꯇ ꯁꯣꯏꯗꯨꯅ ꯀꯣꯜꯂꯨꯏ꯫ ꯖꯦꯂꯤꯁꯇꯣ ꯍꯥꯏꯐꯦꯠ ꯉꯛꯅ ꯏꯂꯤꯅ ꯀꯣꯜꯂꯤꯕ ꯃꯈꯨꯠꯇꯨꯗ ꯌꯦꯡꯉꯤ꯫ ꯑꯗꯨꯒ ꯅꯣꯛꯐꯦꯠ ꯇꯧꯔꯒ ꯒꯥꯔꯤꯗꯨ ꯊꯧꯈ꯭ꯔꯦ꯫ ꯏꯂꯤ, "ꯇꯞꯅ ꯊꯧꯋꯣ꯫" ꯖꯦꯂꯤꯁꯇꯨ ꯇꯥꯁꯤꯟꯅꯗꯕ ꯁꯥꯔꯒ, "ꯀꯩ ꯍꯥꯏꯕꯅꯣ?" ꯏꯂꯤꯅ ꯑꯃꯨꯛ, "ꯑꯣ, ꯇꯞꯅ ꯊꯧ ꯍꯥꯏꯕꯅꯤ꯫" ꯖꯦꯂꯤꯁ ꯑꯃꯨꯛꯀꯁꯨ, "ꯀꯩ ꯍꯥꯏꯕꯅꯣ ꯍꯥꯏꯕ?" ꯏꯂꯤꯗꯣ ꯂꯥꯎꯔꯒ, "ꯑꯣ, ꯇꯞꯅ ꯊꯧ ꯍꯥꯏꯕꯅꯦ!" ꯖꯦꯂꯤꯁ ꯃꯥꯒꯤ ꯃꯑꯣꯡꯗꯨꯗ ꯅꯣꯛꯑꯒ, "ꯑꯣ, ꯇꯥꯔꯦ, ꯇꯥꯔꯦ꯫" ꯑꯁꯤ ꯍꯥꯏꯔꯒ ꯒꯥꯔꯤꯗꯨ ꯍꯥꯟꯅ ꯊꯧꯔꯤꯕ ꯆꯥꯡꯗꯨꯗꯒꯤ ꯈꯔ ꯇꯞꯅ ꯊꯧꯔꯛꯏ꯫ ꯑꯁꯨꯝꯅ ꯊꯧꯔꯛꯄꯗꯨꯅ ꯏꯂꯤꯍꯣꯏꯒꯤ ꯌꯨꯝ ꯌꯧꯔꯦ꯫ ꯏꯂꯤ ꯀꯨꯝꯊꯒꯦ ꯇꯧꯕꯗ ꯖꯦꯂꯤꯁꯇ ꯀꯣꯜꯂꯒ ꯂꯩꯔꯝꯕꯗꯨꯗ ꯐꯠ ꯂꯥꯎꯅ ꯃꯈꯨꯠꯇ ꯂꯧꯊꯣꯛꯏ꯫ ꯑꯗꯨꯒ ꯏꯂꯤ ꯌꯥꯝ ꯏꯀꯥꯏꯅ, "ꯊꯦꯡꯛꯁ꯫" ꯖꯦꯂꯤꯁꯇꯣ ꯅꯣꯛꯑꯒ, "ꯑꯗꯨꯗꯤ ꯑꯩ ꯑꯃꯨꯛ ꯆꯠꯈ꯭ꯔꯒꯦ꯫" ꯏꯂꯤ ꯒ꯭ꯌꯥꯟ ꯇꯥꯕꯣꯏ ꯇꯥꯗꯕꯣꯏ ꯈꯨꯝꯃꯛꯏ, "ꯍꯣꯏ꯫" ꯑꯁꯤ ꯍꯥꯏꯔꯒ ꯃꯃꯥꯏꯗꯨ ꯌꯦꯡꯂꯛꯄꯗ ꯑꯅꯤꯗꯨ ꯃꯤꯠꯆꯥꯟꯅꯔꯦ꯫ ꯏꯂꯤ ꯍꯥꯟꯅ ꯀꯣꯜꯂꯨꯕꯗꯨꯒꯤ ꯏꯀꯥꯏꯕꯒ ꯑꯃꯨꯛ ꯃꯤꯠꯆꯥꯟꯅꯕꯗꯨꯗ ꯃꯃꯥꯏ ꯃꯃꯤꯠꯇꯨ ꯂꯣꯏꯅ ꯉꯥꯡꯁꯤꯜꯂꯛꯏ꯫ ꯖꯦꯂꯤꯁ ꯑꯃꯨꯛꯁꯨ ꯅꯣꯛꯐꯦꯠ ꯇꯧꯔꯒ ꯒꯥꯔꯤꯗꯨ ꯊꯧꯗꯣꯛꯈ꯭ꯔꯦ꯫ ꯏꯂꯤ ꯌꯥꯝ ꯄꯥꯈꯠꯅ ꯃꯥꯒꯤ ꯔꯨꯝꯗ ꯆꯦꯟꯁꯤꯜꯂꯛꯏ꯫ ꯑꯗꯨꯒ ꯃꯈꯨꯠ ꯑꯅꯤꯗꯨ ꯃꯈꯣꯜ ꯊꯣꯛꯅ ꯆꯣꯡꯂꯤꯕ ꯃꯤꯍꯨꯟꯗꯨꯗ ꯊꯝꯃꯤ꯫ ꯏꯂꯤ, "ꯀꯩꯅꯣ, ꯑꯩꯅ ꯃꯥꯕꯨ ꯎꯔꯒ ꯀꯩꯒꯤꯅꯣ ꯑꯁꯨꯛ ꯌꯥꯝꯅ ꯃꯤꯍꯨꯟ ꯆꯣꯡꯉꯤꯁꯤꯕꯣ? ꯅꯍꯥꯟꯈꯩ ꯎꯅꯔꯨꯗꯕꯒꯤ ꯑꯣꯏꯖꯥꯠꯂꯣ? ꯅꯠꯇ꯭ꯔꯒ, ꯅꯠꯇꯦ, ꯅꯠꯇꯦ, ꯑꯩꯅ ꯈꯜꯂꯤꯁꯦ ꯑꯣꯟꯅꯔꯦ꯫ ꯃꯥꯗꯤ ꯑꯩꯒꯤ ꯃꯔꯨꯞꯅꯤ꯫ ꯑꯗꯨꯒ ꯀꯩꯒꯤꯅꯣ? ꯑꯁ, ꯑꯩ ꯀꯣꯛꯀ ꯂꯣꯏꯅ ꯉꯥꯎꯔꯦꯗ꯫" ꯁꯣꯝꯗꯁꯨ ꯖꯦꯂꯤꯁ ꯂꯣꯡꯅ ꯍꯤꯞꯄꯒ ꯊꯣꯛꯈ꯭ꯔꯤꯕ ꯊꯧꯗꯣꯛꯁꯤꯡꯗꯨ ꯅꯤꯡꯁꯤꯡꯉꯤ꯫ ꯑꯗꯨꯒ ꯃꯣꯃꯣꯟ ꯇꯧꯖꯩ꯫ ꯃꯈꯨꯠ ꯑꯅꯤꯗꯨ ꯃꯊꯕꯥꯛꯇ ꯊꯝꯃꯤ꯫ ꯑꯗꯨꯒ, "ꯏꯂꯤ, ꯅꯪꯅ ꯑꯩꯒꯤ ꯅꯨꯡꯁꯤꯕꯁꯦ ꯈꯪꯕꯤꯗ꯭ꯔꯕꯁꯨ ꯑꯩꯒꯤ ꯊꯃꯣꯏꯁꯤꯅꯗꯤ ꯅꯪꯕꯨ ꯀꯌꯥꯒꯤ ꯃꯇꯤꯛ ꯅꯨꯡꯁꯤꯖꯒꯦ ꯍꯥꯏꯕꯗꯣ ꯊꯃꯣꯏ ꯃꯥꯅꯗꯤ ꯈꯪꯉꯝꯒꯅꯤꯀꯣ꯫ ꯅꯪꯗꯤ ꯑꯩ ꯈꯛꯇꯒꯤꯅꯦ, ꯑꯇꯩ ꯀꯅꯥꯒꯤꯁꯨ ꯑꯣꯏꯕ ꯌꯥꯔꯣꯏꯌꯦ꯫ ꯑꯩꯁꯨ ꯅꯐꯝꯗ ꯁꯣꯏꯗꯅꯅꯦ ꯏꯐꯝꯗ ꯐꯥꯎꯔꯤꯕ ꯅꯪꯕꯨ ꯅꯨꯡꯁꯤꯖꯕꯁꯦ ꯁꯣꯏꯗꯅ ꯐꯣꯡꯗꯣꯛꯀꯅꯤꯌꯦ꯫ ꯃꯇꯝꯗꯨ ꯐꯥꯎꯇꯪꯗꯤ ꯅꯪ ꯑꯩꯕꯨ ꯉꯥꯏꯕꯤꯌꯨꯀꯣ꯫" ꯑꯁꯨꯝꯅ ꯅꯨꯃꯤꯠ ꯈꯔꯅꯤ ꯍꯧꯈ꯭ꯔꯕ ꯃꯇꯨꯡꯗ ꯂꯦꯁꯂꯤ ꯍꯣꯏꯒꯤ ꯐꯥꯔꯁ ꯇꯥꯔꯝꯒꯤ ꯑꯦꯛꯖꯥꯝ ꯅꯨꯃꯤꯠꯅꯤ꯫ ꯂꯦꯁꯂꯤ ꯑꯃꯗꯤ ꯃꯤꯂꯤ ꯕꯁ ꯃꯅꯨꯡꯗ ꯌꯥꯝꯅ ꯐꯥꯔꯒꯗꯕꯒꯤ ꯃꯑꯣꯡꯗ ꯅꯣꯠꯕꯨꯛꯁꯤꯡꯗꯨ ꯄꯨꯊꯣꯛꯑꯒ ꯌꯦꯡꯉꯤ꯫ ꯂꯦꯁꯂꯤꯅ, "ꯑꯩꯗꯤ ꯈꯪꯗꯦꯕꯣ, ꯍꯣꯔꯦꯟꯅꯦ ꯍꯦꯛꯇ ꯀꯅꯥꯅꯣꯝꯗꯒꯤ ꯁꯤꯜꯂꯨꯔꯅꯤꯕꯣ꯫ ꯑꯩ ꯈꯪꯉꯦꯕ, ꯑꯣꯏꯔꯔꯣꯏꯕ ꯍꯧꯖꯤꯛ ꯄꯥꯔꯁꯨ ꯀꯩꯁꯨ꯫" ꯃꯤꯂꯤ, "ꯑꯁ, ꯅꯍꯥꯟꯅ ꯄꯥꯖꯔꯝꯃꯁꯨ ꯄꯥꯁ ꯐꯥꯎꯗꯤ ꯇꯧꯕ ꯌꯥꯕꯖꯥꯠꯅꯤ꯫" ꯂꯦꯁꯂꯤ, "ꯆꯠꯂꯣꯍꯦ, 11ꯁꯤꯗꯤꯅꯦ ꯄ꯭ꯔꯃꯣꯁꯟꯅꯤ ꯀꯩꯅꯣ꯫ ꯄꯥꯁ ꯇꯧꯔꯁꯨ ꯇꯧꯗ꯭ꯔꯁꯨ 12ꯇꯤꯅꯦ ꯀꯟꯅ ꯍꯣꯠꯅꯔꯒ ꯂꯣꯏꯔꯦ ꯀꯩꯅꯣ꯫ ꯅꯪꯁꯨ ꯍꯣꯔꯦꯟꯅꯦ ꯉꯝꯅꯕ ꯁꯤꯟꯕ꯭ꯔꯥ ꯂꯥꯛꯄ꯭ꯔꯥ ꯐꯣꯏꯕ꯭ꯔꯥ ꯀꯩꯅꯣ ꯇꯧꯔꯒ ꯍꯦꯛꯇ ꯏꯔꯝꯃꯣ꯫ ꯑꯗꯨ ꯅꯠꯇ꯭ꯔꯗꯤ ꯏꯕꯥꯅꯤꯒꯤ ꯎꯄꯥꯏ ꯂꯩꯇ꯭ꯔꯦ꯫" ꯃꯤꯂꯤ, "ꯗꯨ ꯑꯣꯔ ꯗꯥꯏ ꯑꯗꯨꯅꯤ꯫" ꯑꯁꯨꯝꯅ ꯁ꯭ꯀꯨꯜꯁꯨ ꯌꯧꯔꯦ꯫ ꯕꯦꯜꯁꯨ ꯇꯥꯈꯤꯕꯅ ꯁꯥꯇ꯭ꯔ ꯁꯥꯇ꯭ꯔꯤꯁꯤꯡꯗꯨ ꯂꯣꯏꯅ ꯃꯥꯒꯤ ꯃꯥꯒꯤ ꯔꯣꯜ ꯅꯝꯕꯔꯗꯨꯒꯤ ꯃꯇꯨꯡ ꯏꯟꯅ ꯑꯦꯛꯖꯥꯝꯒꯤ ꯔꯣꯜ ꯅꯝꯕꯔ ꯊꯤꯔꯛꯏ꯫ ꯂꯦꯁꯂꯤ, "ꯏꯕꯥꯅꯤ ꯄꯨꯟꯅ ꯇꯥꯃꯤꯟꯅꯕ꯭ꯔꯣ?" ꯃꯤꯂꯤ, "ꯑꯁ, ꯇꯥꯃꯤꯟꯅꯗꯤꯌꯦ, ꯑꯩꯅ B, ꯅꯪꯅ Cꯗ ꯇꯥꯔꯦ꯫" ꯂꯦꯁꯂꯤ, "ꯑꯁ, ꯄꯨꯂꯞ ꯇꯥꯃꯤꯟꯅꯔꯗꯤ ꯐꯗꯧꯅꯦꯕ꯫ ꯐꯔꯦꯁꯦ, ꯍꯣꯔꯦꯟ ꯐꯖꯅ ꯁꯤꯜꯂꯝꯃꯨꯀꯣ꯫" ꯃꯤꯂꯤ, "ꯍꯣꯏ, ꯅꯪꯁꯨꯅꯦ ꯄꯥꯁ ꯐꯥꯎꯗꯤ ꯏꯕ ꯉꯝꯃꯝꯃꯨꯀꯣ꯫" ꯂꯦꯁꯂꯤꯅ, "ꯑꯣꯀꯦ꯫" ꯑꯅꯤꯗꯨ ꯃꯥꯒꯤ ꯃꯥꯒꯤ ꯔꯨꯝꯗ ꯆꯪꯅꯔꯛꯏ꯫ ꯂꯦꯁꯂꯤ ꯃꯥꯒꯤ ꯔꯣꯜ ꯅꯝꯕꯔꯗꯨ ꯊꯤꯔꯛꯏ꯫ ꯑꯗꯨꯒ ꯊꯣꯡꯗꯨ ꯍꯦꯛ ꯀꯥꯟꯁꯤꯜꯂꯛꯄꯒ ꯐꯥꯔꯁ ꯕꯦꯟꯁꯇꯨꯗ ꯇꯥꯔꯒ ꯂꯩꯔꯝꯃꯤ꯫ ꯂꯦꯁꯂꯤ, "ꯑꯣ, ꯂꯣꯏꯔꯦꯗꯅ, ꯐꯥꯔꯁ ꯕꯦꯟꯁ꯫ ꯁꯦꯀꯦꯟ ꯕꯦꯟꯁꯇ ꯑꯣꯏꯔꯁꯨ ꯇꯥꯔꯝꯃꯨꯗꯅ꯫ ꯍꯦ ꯏꯁꯣꯔ, ꯅꯆꯥꯒꯤ ꯑꯦꯛꯖꯥꯝꯁꯦ ꯀꯔꯝꯅ ꯊꯥꯎ ꯍꯥꯏꯕꯅꯣꯕ?" ꯁꯣꯝꯗꯅ ꯃꯤꯂꯤ ꯃꯥꯒꯤ ꯔꯣꯜ ꯅꯝꯕꯔꯗꯨ ꯊꯤꯔꯛꯏ꯫ ꯑꯗꯨꯒ ꯃꯤꯗꯜ ꯋꯥꯏꯗ ꯇꯥꯔꯒ ꯂꯩꯔꯝꯃꯤ꯫ ꯃꯤꯂꯤꯅ, "ꯍꯣꯔꯦꯟ ꯁꯤꯟꯕꯗꯤ ꯆꯞ ꯆꯥꯔꯅꯤꯁꯦ, ꯑꯣꯖꯥꯅꯁꯨ ꯎꯔꯔꯣꯏ꯫ ꯁꯤ ꯑꯣꯏꯔꯗꯤ ꯍꯣꯔꯦꯟꯗꯤ ꯇꯞ ꯇꯥꯈꯩ ꯏꯊꯔꯝꯃꯒꯦ꯫ ꯁꯤꯗꯤ ꯃꯤ ꯀꯧꯕ ꯍꯧꯖꯤꯜꯂꯒꯦ, ꯍꯣꯔꯦꯟ ꯁꯤꯟꯕ ꯌꯥꯅꯕ꯫" ꯑꯁꯤ ꯍꯥꯏꯔꯒ ꯃꯥꯒꯤ ꯃꯃꯥꯡꯗ ꯐꯝꯂꯤꯕ ꯅꯨꯄꯥ ꯑꯗꯨꯗ, "ꯀꯩꯅꯣꯝꯇ꯫" ꯃꯤꯂꯤ ꯋꯥꯗꯣ ꯍꯥꯏꯕ ꯅꯪꯗ꯭ꯔꯤꯉꯩꯗ ꯅꯨꯄꯥꯗꯣ ꯐꯠ ꯑꯣꯟꯊꯣꯔꯛꯏ꯫ ꯃꯤꯂꯤ ꯌꯥꯝ ꯉꯛꯅ ꯋꯥ ꯂꯜꯂꯤ ꯂꯜꯂꯤ ꯇꯧꯔꯒ, "ꯑꯦꯔꯤꯌꯥ, ꯑꯦꯔꯤꯌꯥ, ꯀꯩ?" ꯃꯤꯂꯤ, "ꯌꯥꯔꯅꯤꯗ꯫" ꯑꯦꯔꯤꯌꯦ ꯀꯔꯤꯁꯨ ꯈꯨꯝꯂꯛꯇ꯭ꯔꯦ꯫ ꯃꯥꯒꯤ ꯐꯝꯐꯝ ꯊꯣꯛꯄ ꯑꯗꯨꯝ ꯐꯝꯈ꯭ꯔꯦ꯫ ꯃꯤꯂꯤꯗꯤ ꯄꯨꯔꯥ ꯃꯪꯒ ꯆꯞ ꯃꯥꯟꯅꯈ꯭ꯔꯦ꯫ ꯍꯔꯥꯎꯕꯒꯤ ꯄꯟꯈꯩ ꯂꯩꯔꯝꯗ꯭ꯔꯦ꯫ ꯃꯊꯟꯇ ꯃꯆꯤꯟꯗꯨ ꯃꯦꯜꯂꯒ ꯃꯣꯃꯣꯟ ꯃꯣꯃꯣꯟ ꯅꯣꯛꯆꯩ꯫ ꯑꯦꯛꯖꯥꯝꯒꯤ ꯕꯦꯜꯗꯨ ꯍꯦꯛ ꯈꯤꯡꯈꯤꯕꯒ ꯑꯣꯖꯥꯁꯤꯡ ꯆꯪꯅꯗꯨꯅ ꯑꯦꯛꯖꯥꯝ ꯄꯦꯄꯔ ꯑꯃꯗꯤ ꯀꯣꯏꯁꯟ ꯄꯤꯕ ꯍꯧꯔꯦ꯫ ꯂꯦꯁꯂꯤ ꯀꯣꯏꯁꯟꯁꯤꯡꯗꯨ ꯎꯕꯗ ꯍꯨꯃꯥꯡ ꯑꯅꯞꯄꯤ ꯀꯥꯡꯂꯦ꯫ ꯂꯦꯁꯂꯤ, "ꯀꯩꯅꯣ ꯏꯔꯤ ꯃꯌꯥꯝꯁꯤꯕꯣ? ꯀꯣꯏꯁꯟꯁꯤꯅ ꯍꯥꯏꯅꯤꯡꯂꯤꯁꯤ ꯐꯥꯎꯕ ꯍꯦꯛ ꯒ꯭ꯌꯥꯟ ꯇꯥꯗ꯭ꯔꯦ꯫ ꯁꯤꯅꯗꯤ ꯑꯟꯁꯔꯗꯤ ꯀꯃꯥꯏ ꯈꯪꯗꯣꯔꯤꯕ?" ꯁꯣꯝꯗꯅ ꯃꯤꯂꯤ ꯀꯣꯏꯁꯟꯁꯤꯡꯗꯣ ꯄꯥꯕꯒꯤ ꯃꯍꯨꯠꯇ ꯑꯦꯔꯤꯌꯥꯛꯀꯤ ꯁꯛꯇꯝ ꯉꯥꯛꯇ ꯆꯣꯡꯊꯣꯛꯇꯨꯅ ꯂꯩꯔꯦ꯫ ꯑꯅꯤꯗꯨ ꯃꯇꯝ ꯂꯦꯟꯅꯕ ꯍꯣꯠꯅꯕꯗ ꯑꯁꯨꯛꯀꯤ ꯃꯇꯤꯛ ꯑꯋꯥꯕ ꯑꯃ ꯑꯣꯏꯔꯝꯃꯤ꯫ ꯂꯦꯁꯂꯤꯗꯤ ꯎꯏꯕꯨ ꯎꯏꯕꯋꯣ, ꯑꯦꯛꯖꯥꯝ ꯃꯅꯨꯡꯗꯨꯗ ꯍꯀꯥꯝ ꯋꯥ ꯋꯥ ꯆꯜꯂꯒ ꯌꯥꯝ ꯋꯥꯅ ꯑꯦꯛꯖꯥꯝ ꯂꯣꯏꯕ ꯉꯥꯏꯔꯤ꯫ ꯑꯗꯨꯒ ꯃꯤꯂꯤ ꯀꯣꯏꯁꯟꯗꯨꯒ ꯃꯔꯤ ꯂꯩꯅꯗꯕ ꯃꯁꯥ ꯃꯊꯟꯇ ꯋꯥꯍꯪꯁꯨ ꯍꯪꯖꯔꯒꯦ, ꯄꯥꯎꯈꯨꯝꯁꯨ ꯄꯤꯔꯒꯦ, ꯀꯦꯃꯦꯁꯇ꯭ꯔꯤꯒꯤ ꯑꯦꯛꯖꯥꯝ ꯄꯦꯄꯔꯗꯨꯗ ꯁꯥꯍꯤꯇ꯭ꯌ ꯃꯌꯥꯝ ꯍꯥꯞꯂꯒ ꯏꯔꯝꯃꯤ꯫ ꯏꯅꯤꯡꯉꯥꯏ ꯂꯩꯔꯛꯃꯟꯗꯕꯗꯒꯤ ꯑꯦꯔꯤꯌꯦꯛꯄꯨ ꯌꯦꯡꯖꯗꯨꯅ ꯑꯦꯛꯖꯥꯝ ꯂꯣꯏꯕ ꯉꯥꯏꯔꯝꯃꯤ꯫ ꯎꯆꯤꯟ ꯅꯥꯆꯤꯟꯅ ꯑꯦꯛꯖꯥꯝ ꯂꯣꯏꯗꯨꯅ ꯊꯣꯛꯅꯔꯛꯏ꯫ ꯃꯤꯂꯤ ꯂꯦꯁꯂꯤꯕꯨ ꯉꯥꯏꯗꯨꯅ ꯂꯩꯔꯝꯃꯤ꯫ ꯃꯤꯂꯤꯅ, "ꯑꯦꯛꯖꯥꯝ ꯀꯃꯥꯏ ꯇꯧꯔꯝꯒꯦ?" ꯂꯦꯁꯂꯤ, "ꯑꯣ, ꯅꯨꯡꯉꯥꯏꯕꯅ ꯂꯣꯏꯔꯦ꯫ ꯀꯣꯏꯁꯟ ꯅꯝꯕꯔꯁꯤꯡꯗꯣ ꯄꯔꯦꯡ ꯄꯔꯦꯡꯅꯅꯦ ꯁꯥꯡꯅ ꯏꯔꯝꯃꯕꯅꯤ꯫ ꯅꯪꯗꯤ ꯀꯃꯥꯏ ꯇꯧꯔꯝꯃꯒꯦ?" ꯃꯤꯂꯤ, "ꯈꯪꯗꯦꯗ, ꯑꯩꯗꯤ ꯁꯥꯍꯤꯇ꯭ꯌꯒꯅꯦ ꯄꯪꯍꯥꯞꯇ ꯍꯥꯞꯆꯤꯜꯂꯒ ꯏꯔꯝꯃꯕꯅꯤ꯫" ꯂꯦꯁꯂꯤ, "ꯀꯦꯃꯦꯁꯇ꯭ꯔꯤ ꯁꯕꯖꯦꯛꯇꯨꯗ ꯁꯥꯍꯤꯇ꯭ꯌ ꯍꯥꯞꯂꯒ ꯏꯔꯝꯃꯗꯤ ꯌꯥꯝ ꯐꯖꯅ ꯆꯨꯝꯂꯝꯃꯅꯤ ꯏꯕꯦꯝꯃ ꯅꯪ꯫" ꯃꯤꯂꯤ, "ꯑꯩꯁꯨ ꯈꯪꯗꯦꯗ, ꯄꯪꯏꯗ ꯏꯔꯝꯃꯤꯅꯤ꯫ ꯃꯤ ꯑꯣꯖꯥꯅ ꯑꯦꯛꯖꯥꯝꯗ ꯈꯪꯗꯕ ꯂꯩꯔꯁꯨ ꯅꯁꯥꯒꯤ ꯑꯥꯎꯟ ꯂꯦꯡꯒ꯭ꯋꯦꯖꯇ ꯏꯔꯝꯃꯨ, ꯍꯥꯡꯂꯒ ꯊꯝꯂꯝꯒꯅꯨ ꯍꯥꯏꯔꯤꯗꯨꯗꯤ꯫" ꯂꯦꯁꯂꯤ, "ꯑꯁ, ꯏꯔꯝꯅꯤ ꯅꯪ, ꯂꯥꯛꯑꯣ ꯌꯥꯔꯁꯤ ꯁꯠ ꯁꯠ, ꯑꯩ ꯍꯣꯔꯦꯟꯗꯒꯤꯅꯦ ꯄꯥꯔꯨꯔꯗꯕꯅꯤ꯫" ꯃꯤꯂꯤꯅ, "ꯑꯩꯁꯨ꯫" ꯂꯦꯁꯂꯤꯗꯨ ꯌꯨꯝ ꯍꯦꯛ ꯌꯧꯕꯒ ꯃꯐꯤ ꯃꯔꯣꯜꯗꯣ ꯍꯣꯡꯗꯣꯛꯇꯨꯅ ꯃꯊꯪ ꯊꯣꯛꯄ ꯁꯕꯖꯦꯛꯇꯨ ꯄꯨꯊꯣꯛꯑꯒ ꯄꯥꯕ ꯍꯧꯔꯝꯃꯤ꯫ ꯍꯥꯏꯐꯦꯠ ꯄꯥꯕ ꯍꯧꯔꯝꯃꯒ, "ꯐꯤꯖꯤꯛꯁ ꯀꯥꯏꯅ ꯀꯔꯝꯕ ꯁꯥꯏꯟꯇꯤꯁ ꯑꯉꯥꯎꯕꯅ ꯄꯨꯊꯣꯛꯑꯝꯃꯤꯅꯣꯕ? ꯁꯤ ꯃꯣꯏꯅ ꯄꯨꯊꯣꯛꯑꯝꯗ꯭ꯔꯗꯤ ꯋꯥꯈꯤꯒꯗ꯭ꯔꯥꯕ? ꯃꯣꯏꯅ ꯄꯨꯊꯣꯛꯑꯒ ꯑꯩꯈꯣꯏꯅ ꯍꯦꯛꯇ ꯍꯩꯔꯗꯕꯒꯤ ꯃꯑꯣꯡꯗꯅꯦꯕ꯫ ꯀꯥꯟꯅꯗꯦꯁꯦ, ꯉꯥꯏꯍꯥꯛꯇꯨꯝꯅꯦ ꯁꯤꯔꯤꯌꯦꯜ ꯌꯦꯡꯂꯒ ꯍꯣꯔꯦꯟ ꯆꯥꯛ ꯇꯣꯛꯑꯒ ꯄꯥꯔꯒꯦ꯫ ꯁꯣꯝꯗꯁꯨꯅꯤ, ꯂꯥꯏꯔꯤꯛ ꯄꯥꯔꯤꯅꯤ ꯍꯥꯏꯔꯤꯗꯨ ꯎꯏꯕꯗ ꯎꯏꯕꯗ ꯃꯁꯤꯡ ꯈꯪꯗꯅ ꯃꯃꯥꯏꯗꯨ ꯇꯦꯕꯜꯗ ꯌꯩꯕꯗ ꯒ꯭ꯔꯤꯟ ꯀꯥꯕ ꯐꯥꯎ ꯌꯥꯎꯔꯕꯅꯤ꯫ ꯂꯩꯃ ꯃꯆꯥꯅꯨꯄꯤꯒꯤ ꯃꯑꯣꯡꯗꯨꯗ, "ꯏꯆꯥ ꯇꯣꯝꯕꯤ, ꯏꯆꯥ ꯇꯣꯝꯕꯤ!" ꯃꯤꯂꯤ ꯈꯪꯄ꯭ꯔꯦꯛ ꯈꯪꯅ, "ꯇꯥꯏꯌꯦ ꯃꯥ!" ꯂꯩꯃꯅ, "ꯏꯆꯥꯕꯨ ꯋꯥꯔꯗꯤ ꯇꯨꯝꯃꯨꯔꯣꯗꯅ꯫ ꯇꯦꯕꯜꯁꯤꯗꯒꯤꯅꯦ ꯑꯃꯨꯛ ꯇꯥꯔꯛꯑꯗꯤ ꯍꯣꯁꯄꯤꯇꯥꯜꯒ ꯌꯧꯅꯗ꯭ꯔꯤꯉꯩꯗꯅꯦ ꯏꯔꯦꯟꯖꯅ ꯇꯨꯝꯂꯨꯔꯣ ꯆꯠꯂꯣ꯫ ꯉꯁꯥꯏꯗꯒꯤ ꯂꯥꯏꯔꯤꯛ ꯇꯧꯔꯤꯅꯦꯅ ꯇꯧꯔꯤꯗꯣ ꯃꯤꯠꯁꯦ ꯌꯥꯝ ꯅꯥꯔꯦ꯫" ꯃꯤꯂꯤ, "ꯑꯩ ꯄꯥꯈꯤꯗꯣꯏꯅꯦ꯫ ꯌꯥꯅꯤ, ꯑꯩ ꯑꯗꯨꯝ ꯊꯣꯛꯄ ꯄꯥꯖꯒꯦꯕ꯫ ꯃꯃꯥ ꯇꯨꯝꯗꯣꯏꯗꯣ ꯑꯗꯨꯝ ꯇꯨꯝꯂꯨꯔꯣ꯫" ꯃꯤꯂꯤꯅ ꯍꯥꯏꯔꯤꯕꯗꯨ ꯍꯀꯥꯝꯁꯨ ꯋꯥ ꯋꯥ ꯆꯜꯂꯤꯕꯅꯤ꯫ ꯂꯩꯃꯅ, "ꯂꯥꯏꯔꯤꯛ ꯄꯥꯔꯤꯅꯦꯅ ꯇꯧꯔꯤꯗꯨꯕꯨ ꯇꯨꯝꯕ ꯊꯦꯝꯕꯒ ꯆꯞ ꯍꯦꯛ ꯃꯥꯟꯅꯔꯦꯅꯦꯍꯦ꯫ ꯇꯧꯔꯣ ꯇꯧꯔꯣ, ꯅꯪꯅ ꯐꯒꯗꯕꯗꯣ꯫ ꯑꯩꯗꯤ ꯇꯨꯝꯂꯨꯔꯅꯤ꯫" ꯃꯤꯂꯤ ꯃꯃꯤꯠꯇꯨ ꯈꯞ ꯈꯞ ꯁꯤꯡꯕ ꯃꯈꯩ ꯂꯥꯏꯔꯤꯛꯁꯤꯡꯗꯨ ꯌꯦꯡꯉꯤ꯫ ꯑꯃꯨꯛ ꯇꯨꯝꯃꯤ, ꯑꯃꯨꯛ ꯈꯪꯄ꯭ꯔꯦꯛ ꯈꯪꯅ ꯑꯃꯨꯛ ꯍꯧꯒꯠꯂꯒ ꯑꯃꯨꯛ ꯌꯦꯡꯉꯤ꯫ ꯏꯂꯤ ꯇꯧꯔꯤꯕꯗꯨ ꯌꯦꯡꯕ ꯉꯝꯂꯛꯇ꯭ꯔꯗꯨꯅ, "ꯑꯣꯏ, ꯅꯐꯝꯗ ꯆꯠꯂꯣ, ꯇꯨꯝꯂꯨꯔꯣ ꯆꯠꯂꯣꯀꯣ꯫" ꯃꯤꯂꯤ ꯎꯏꯔꯨꯝ ꯎꯏꯔꯨꯝ ꯇꯧꯔꯒ ꯍꯧꯒꯠꯂꯛꯏ꯫ "ꯆꯦ, ꯄꯨꯡꯈꯥꯏꯃꯨꯛ ꯂꯩꯔꯒ ꯑꯝꯇ ꯍꯧꯗꯣꯛꯄꯤꯔꯛꯎꯀꯣ꯫" ꯑꯁꯤ ꯍꯥꯏꯔꯝꯃꯒ ꯐꯃꯨꯡꯗꯨꯗ ꯄꯣꯞ ꯇꯥꯔꯒ ꯇꯨꯝꯈ꯭ꯔꯦ꯫ ꯏꯂꯤ, "ꯇꯧꯔꯤꯁꯤ ꯌꯦꯡꯉꯨꯅꯦ, ꯑꯁꯤꯅꯁꯨ ꯍꯧꯗꯣꯛꯄꯤꯔꯛꯎ ꯀꯥꯏꯅ, ꯀꯃꯥꯏꯅ ꯇꯧꯕꯖꯥꯠꯅꯣ ꯈꯪꯗꯦꯕ꯫" ꯏꯂꯤ ꯑꯃꯨꯛ ꯃꯥꯒꯤ ꯇꯧꯐꯝ ꯊꯣꯛꯄꯗꯣ ꯑꯃꯨꯛ ꯇꯧꯈ꯭ꯔꯦ꯫ ꯉꯁꯥꯏꯒꯤ ꯁꯦꯔꯤꯌꯦꯜ ꯌꯦꯡꯕ ꯌꯥꯕ ꯌꯦꯡꯂꯝꯂꯒ ꯂꯦꯁꯂꯤ ꯐꯖꯅ ꯅꯥꯟꯅ ꯍꯤꯞꯂꯒ ꯂꯥꯏꯔꯤꯛꯇꯨ ꯌꯦꯡꯉꯤ꯫ ꯃꯤꯅꯠ 1 ꯐꯥꯍꯧꯗꯦ, ꯃꯣꯟꯗꯣ ꯍꯦꯛ ꯇꯥꯏꯅꯕꯒ ꯃꯃꯤꯠꯇꯨ ꯎꯏꯁꯤꯜꯂꯒ ꯑꯗꯨꯝ ꯇꯨꯝꯈ꯭ꯔꯦ꯫ ꯑꯁꯨꯝꯅ ꯅꯣꯡꯉꯥꯜꯂꯦ, ꯑꯦꯛꯖꯥꯝ ꯑꯃꯨꯛ ꯊꯥꯕ ꯂꯥꯛꯏ꯫ ꯀꯔꯤꯁꯨ ꯑꯍꯣꯡꯕ ꯂꯩꯇꯦ, ꯍꯥꯟꯅꯒꯤ ꯍꯥꯃꯨ ꯍꯥꯃꯨꯗꯨꯅꯤ꯫ ꯑꯁꯨꯝꯅ ꯊꯥꯔꯛꯄꯗꯨꯅ ꯑꯦꯛꯖꯥꯝ ꯂꯣꯏꯕ ꯅꯨꯃꯤꯠꯅꯤ꯫ ꯑꯦꯔꯤꯌꯦꯛ ꯒꯦꯠ ꯃꯅꯥꯛꯇꯨꯗ ꯑꯇꯩ ꯃꯃꯥꯟꯅꯕꯁꯤꯡꯗꯨ ꯊꯣꯛꯂꯛꯄ ꯉꯥꯏꯔꯝꯃꯤ꯫ ꯃꯤꯂꯤ ꯌꯥꯝ ꯀꯤꯅ ꯑꯦꯔꯤꯌꯦꯛꯀꯤ ꯃꯅꯥꯛꯇ ꯆꯪꯁꯤꯜꯂꯒ ꯂꯦꯞꯄꯤ꯫ ꯋꯥꯁꯨ ꯉꯥꯡꯗꯦ, ꯇꯨꯃꯤꯟꯅ ꯃꯃꯤꯠꯇꯨ ꯂꯥꯎꯊꯣꯛꯑꯒ ꯆꯞ ꯌꯨꯡꯅ ꯂꯦꯞꯄꯤ꯫ ꯑꯦꯔꯤꯌꯦꯛ ꯌꯥꯝ ꯃꯨꯟꯅ ꯃꯤꯂꯤꯗ ꯌꯦꯡꯉꯤ꯫ "ꯑꯩꯉꯣꯟꯗ ꯀꯩ ꯍꯥꯏꯒꯗꯕ ꯂꯩꯒꯦ?" ꯃꯤꯂꯤ ꯌꯥꯝ ꯄꯥꯈꯠꯅ, "ꯑꯩꯕꯣ ꯍꯥꯏꯔꯁꯤꯔꯅꯦ?" ꯑꯦꯔꯤꯌꯦꯛꯅ, ꯑꯣꯏ, ꯅꯪꯉꯣꯟꯗꯅꯦ ꯑꯩꯅ ꯍꯥꯏꯁꯦ꯫